Hi, I am Holen Thangjam. ꯑꯃꯨꯛ ꯃꯌꯥꯝꯒꯤꯗꯃꯛꯇ ꯉꯁꯤ ꯑꯅꯧꯕ ꯑꯩꯈꯣꯏꯒꯤ ꯂꯦꯁꯟ ꯑꯃ ꯃꯌꯥꯝꯗ ꯑꯩ ꯇꯥꯛꯆꯔꯒꯦ, ꯇꯝꯖꯔꯛꯀꯦ꯫ ꯑꯗꯣ ꯍꯥꯏꯔꯤꯕꯁꯤ ꯑꯩꯈꯣꯏꯒꯤ ꯃꯤ ꯆꯤꯛꯎꯔꯕ ꯃꯇꯨꯡꯗ ꯑꯩꯈꯣꯏꯒꯤ ꯀꯃꯥꯏꯅ ꯁꯦꯝꯗꯣꯛꯀꯗꯒꯦ, ꯁꯦꯝꯗꯣꯛꯑꯕ ꯃꯇꯨꯡꯗ ꯃꯄꯨꯗ ꯀꯃꯥꯏꯅ ꯁꯤꯟꯅꯒꯗꯒꯦ ꯍꯥꯏꯕꯗꯨꯒꯤ ꯃꯇꯥꯡꯗꯅꯤ꯫ ꯑꯩꯈꯣꯏꯒꯤ ꯍꯨꯏ ꯆꯤꯛꯂꯛꯏꯁꯦ ꯑꯩꯈꯣꯏ ꯃꯈꯜ ꯑꯅꯤ ꯑꯍꯨꯝ ꯊꯣꯛꯅ ꯂꯩ꯫ ꯑꯃꯅ ꯀꯤꯕꯗꯒꯤ ꯑꯩꯈꯣꯏ ꯃꯁꯥ ꯃꯊꯟꯇ ꯗꯤꯐꯦꯟꯁ ꯇꯧꯕꯗ ꯆꯤꯛꯄ ꯑꯃ, ꯑꯗꯒꯤ ꯑꯃꯅ ꯑꯩꯈꯣꯏꯒꯤ ꯗꯣꯃꯤꯅꯦꯁꯟ ꯇꯧꯕꯗꯒꯤ ꯀꯩꯅꯣ, ꯃꯤꯉꯣꯟꯗ ꯆꯤꯛꯂꯛꯄ ꯑꯃ, ꯑꯗꯒꯤ ꯃꯄꯨꯅ ꯌꯥꯝ ꯂꯨꯅ ꯍꯦꯟꯅ ꯀꯥ ꯍꯦꯟꯅ ꯇꯧꯁꯟꯕꯗꯒꯤ ꯆꯤꯛꯄ ꯑꯗꯨꯃ, ꯑꯗꯒꯤ ꯑꯃꯅ ꯀꯃꯥꯏꯅ ꯇꯧꯒꯦꯗ ꯃꯁꯥꯒꯤ ꯏꯟꯕꯣꯔꯟ, ꯀꯃꯥꯏꯅ ꯇꯧꯒꯦꯗ ꯃꯥꯒꯤ ꯄꯦꯔꯦꯟꯁꯀꯤ ꯏꯟꯁꯇꯤꯡꯗꯒꯤ, ꯄꯦꯔꯦꯟꯁꯀꯤ ꯀꯩꯅꯣ ꯕ꯭ꯂꯠ ꯂꯥꯏꯟꯗꯒꯤ ꯌꯥꯝ, ꯑꯗꯨꯗꯒꯤ ꯁꯥꯊꯤꯕ ꯑꯃ꯫ ꯍꯥꯏꯔꯤꯕ ꯑꯩꯈꯣꯏꯒꯤ ꯃꯈꯜ ꯑꯍꯨꯝꯁꯦ ꯁꯤꯅ ꯃꯦꯛꯁꯤꯃꯝ ꯁꯤꯗꯒꯤ ꯑꯌꯥꯝꯕ ꯗꯣꯒꯁꯤ ꯁꯥꯊꯤꯔꯛꯏ꯫ ꯃꯔꯝ ꯑꯗꯨꯅ ꯑꯩꯈꯣꯏꯒꯤ ꯌꯥꯔꯤꯈꯩ ꯑꯩꯈꯣꯏꯒꯤ ꯄꯤꯛꯏꯉꯩ ꯃꯇꯝꯗ ꯃꯥꯒꯤ environment training, socialization, well behaviour ꯍꯥꯏꯔꯤꯕ ꯑꯍꯨꯝꯁꯦ ꯌꯥꯝ ꯐꯖꯅ ꯃꯣꯏꯗ ꯇꯝꯕꯤꯕ ꯑꯃ ꯗꯔꯀꯥꯔ ꯂꯩ꯫ ꯃꯔꯝ ꯑꯗꯨꯅ ꯑꯗꯣꯝ ꯑꯗꯣꯝꯒꯤ ꯍꯨꯏ ꯑꯩꯈꯣꯏ ꯁꯥꯊꯤꯔꯦꯅ ꯑꯩꯈꯣꯏꯒꯤ ꯀꯔꯤ ꯍꯥꯏꯇꯥꯔꯦ, ꯑꯩꯈꯣꯏꯒꯤ ꯁꯥꯊꯤꯔꯤꯕꯒꯤ ꯃꯑꯣꯡꯗꯣ ꯑꯗꯨꯒꯤ ꯃꯇꯨꯡ ꯏꯟꯅ ꯑꯩꯈꯣꯏ ꯇ꯭ꯔꯦꯅꯤꯡ ꯄꯤꯔꯒ ꯑꯗꯨꯝ ꯐꯍꯟꯕ ꯌꯥꯏ꯫ ꯑꯗꯨꯅ ꯑꯩꯅ ꯅꯍꯥꯟ ꯁꯨꯃꯥꯏꯅ ꯇꯧꯅ ꯑꯩꯈꯣꯏꯒꯤ ꯃꯤ ꯆꯤꯛꯎꯏꯅ ꯁꯤꯗ ꯑꯃ ꯄꯣꯔꯛꯑꯦ꯫ ꯍꯥꯏꯔꯤꯕ ꯍꯨꯏꯁꯤꯒꯤ ꯃꯃꯤꯡ ꯄꯀꯤꯇꯣ ꯀꯧꯏ꯫ ꯑꯗꯣ ꯃꯥꯁꯦ ꯁꯦꯝꯗꯣꯛꯑꯕ ꯃꯇꯨꯡꯗ ꯑꯩꯈꯣꯏ ꯀꯃꯥꯏꯅ ꯇꯧꯅ ꯃꯄꯨꯗ ꯀꯃꯥꯏꯅ ꯁꯤꯟꯅꯒꯦ ꯍꯥꯏꯕꯗꯣ ꯑꯩꯈꯣꯏ ꯌꯦꯡꯍꯟꯖꯔꯛꯀꯦ꯫ ꯑꯃ ꯇꯧ ꯇꯥꯔꯒꯗꯤ ꯍꯧꯖꯤꯛꯀꯤ ꯉꯁꯥꯏꯒꯤꯗꯣ ꯁꯤ ꯂꯥꯎ, ꯂꯥꯎ, ꯀꯧꯔꯣ, ꯀꯧꯔꯣ, ꯀꯧꯔꯣ꯫ ꯇꯣꯕꯤ! ꯁꯤ ꯀꯧꯕꯁꯦ ꯌꯦꯡꯉꯨ꯫ ꯑꯩꯈꯣꯏꯅ ꯁ꯭ꯂꯥꯏꯠꯂꯤ, ꯁ꯭ꯂꯥꯏꯠꯂꯤ, ꯅꯣ, ꯁꯤ ꯂꯥꯎ꯫ ꯒꯨꯗ꯫ ꯌꯥ, ꯁꯤꯗ ꯍꯤꯜꯗ꯫ ꯑꯗꯣ ꯑꯣꯏꯗ ꯊꯝꯕꯤꯕ ꯑꯗꯨꯝ꯫ ꯑꯗꯨꯒ ꯁꯤꯠ꯫ ꯐꯝꯃꯣ, ꯐꯝꯃꯣ꯫ ꯇꯨꯃꯤꯟ ꯂꯩꯌꯨ꯫ ꯁꯨꯃꯥꯏꯅ꯫ ꯃꯄꯨꯅ, ꯑꯩ ꯍꯥꯏꯁꯦ, ꯃꯄꯨꯅ ꯀꯟꯇ꯭ꯔꯣꯜ ꯇꯧꯗ꯭ꯔꯒꯗꯤꯀꯣ, ꯍꯨꯏꯁꯦ ꯁꯨꯡꯌꯥ ꯌꯥꯔꯣꯏꯕ꯫ ꯑꯗꯨꯅ ꯀꯃꯥꯏꯅ ꯇꯧꯒꯦꯗ, ꯍꯧꯖꯤꯛ ꯅꯪꯉꯣꯟꯗ ꯑꯩꯅ ꯇꯥꯛꯀꯗꯣꯏꯅꯦꯕ꯫ ꯀꯃꯥꯏꯅ ꯄꯥꯏꯅꯤ, ꯀꯃꯥꯏꯅ ꯇꯧꯅꯤ, ꯑꯗꯩ ꯀꯃꯥꯏꯅ ꯂꯣꯏꯅꯅꯤ, ꯍꯥꯟꯅꯒꯤ ꯃꯤ ꯆꯤꯛꯏꯗꯣ꯫ ꯑꯇꯩ ꯅꯠꯇꯦꯕ, ꯅꯣꯏꯗ ꯀꯃꯥꯏꯅ ꯇꯧꯒꯦꯗ, ꯅꯣꯏꯗ ꯃꯦꯛꯁꯤꯃꯝ ꯅꯣꯏꯗꯅꯦ ꯗꯣꯃꯤꯅꯦꯠ ꯇꯧꯔꯛꯄ꯫ ꯃꯥꯅ ꯌꯥꯝ ꯅꯨꯡꯁꯤꯔꯤꯅꯦꯅ ꯅꯣꯏꯅ ꯁꯨꯝ ꯍꯦꯟꯖꯟꯈꯤꯕꯗꯣ, ꯑꯗꯩ ꯗꯣꯃꯤꯅꯦꯠ ꯇꯧꯔꯛꯄꯗꯩ ꯃꯤ ꯆꯤꯛꯂꯛꯏꯅꯦꯕ꯫ ꯃꯉꯣꯟꯗ ꯃꯤ ꯆꯤꯛꯀꯗꯕ ꯍꯨꯏ ꯅꯠꯇꯦꯕ ꯁꯦ, ꯑꯁꯦꯡꯕꯩꯗꯤ꯫ ꯑꯁꯦꯡꯕ ꯌꯥꯝꯅ, ꯌꯥꯝꯅ ꯀꯦꯖꯒꯦ ꯍꯥꯏꯕ ꯍꯨꯏꯅꯦꯕ꯫ ꯌꯥꯝꯅ ꯀꯦꯖꯒꯦ ꯍꯥꯏꯕ ꯍꯨꯏꯅꯤ꯫ ꯑꯗꯨꯅ ꯀꯃꯥꯏꯅ ꯇꯧꯒꯦꯗ, ꯅꯣꯏꯅ ꯍꯧꯖꯤꯛ ꯀꯟꯇ꯭ꯔꯣꯜ ꯇꯧꯕꯁꯦ ꯀꯃꯥꯏꯅ ꯇꯧꯒꯗꯒꯦ ꯍꯥꯏꯕꯁꯤ ꯅꯣꯏꯒ ꯑꯩꯈꯣꯏꯒ ꯂꯣꯏꯅꯔꯒ ꯇꯧ ꯇꯥꯔꯦ꯫ ꯑꯣꯀꯦ꯫ ꯂꯩꯔꯝꯃꯤꯕ ꯅꯦꯆꯔꯗꯣ ꯌꯦꯡꯉꯨ꯫ ꯀꯣꯜꯂꯣ꯫ ꯌꯦꯁ꯫ ꯇꯨꯃꯤꯟ ꯂꯩꯌꯣ꯫ ꯀꯧ, ꯅꯣꯏ ꯀꯧ ꯃꯄꯨ꯫ ꯄꯀꯤꯇꯣ꯫ ꯂꯥ, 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 ꯂꯥ꯫ ꯍꯦ! ꯁꯦ, ꯆꯩꯀꯥꯟꯗ ꯌꯦꯡꯉꯨ꯫ ꯅꯣ ꯒꯨꯗ꯫ ꯐꯝꯃꯣ꯫ ꯐꯝꯃꯣ꯫ ꯀꯣꯜꯂꯣ꯫ ꯀꯣꯜꯂꯣ, ꯇꯨꯃꯤꯟ ꯂꯩꯌꯨ꯫ ꯇꯨꯃꯤꯟ ꯂꯩꯌꯨ꯫ ꯀꯧ ꯑꯃꯨꯛ꯫ ꯔꯨꯕꯤ꯫ ꯌꯥꯗꯦꯀꯣ, ꯆꯠꯄ ꯌꯥꯗꯦ꯫ ꯁꯤꯗꯩꯗ ꯃꯉꯣꯟꯗ ꯑꯩꯈꯣꯏꯅ, ꯅꯣꯏꯅ ꯈꯪꯒꯗꯕꯁꯦ, ꯆꯠꯄ ꯌꯥꯗꯦ ꯍꯥꯏꯕ ꯃꯇꯝꯗ ꯆꯠꯇꯕꯗꯣ, ꯆꯠꯇꯕ ꯃꯇꯝꯗꯨꯗ ꯅꯣꯏꯅ ꯀꯃꯥꯏꯅ ꯇꯧꯒꯦꯗ, ꯃꯥꯁꯦ ꯑꯩꯅ ꯋꯥꯟꯁ ꯄꯤꯈꯤꯕ ꯀꯃꯥꯟꯗꯨꯗ ꯀꯃꯥꯏꯅ ꯇꯧꯒꯦꯗ, ꯃꯥꯁꯦ ꯔꯤꯋꯥꯔꯗ ꯑꯣꯏꯅ ꯄꯤꯕꯤꯌꯣꯕ꯫ ꯁꯤꯅ ꯔꯤꯋꯥꯔꯗ ꯄꯤ ꯀꯥꯟꯗ ꯀꯃꯥꯏꯅ ꯇꯧꯒꯦꯗ, ꯃꯉꯣꯟꯗ ꯆꯠꯇ꯭ꯔꯦ, ꯑꯗꯨ ꯑꯣꯏꯇꯥꯔꯒꯗꯤ ꯑꯩ ꯔꯤꯋꯥꯔꯗ ꯑꯣꯏꯅ ꯐꯪꯉꯦ, ꯆꯠꯂꯦ, ꯃꯉꯣꯟꯗ ꯈꯣꯟꯊꯤ ꯆꯥꯔꯦ, ꯃꯉꯣꯟꯗ ꯊꯤꯅ ꯉꯥꯡꯕꯤꯔꯦ, ꯑꯗꯨꯅꯦꯕ ꯑꯩꯈꯣꯏꯒꯤ ꯔꯤꯗꯝꯁꯦ꯫ ꯑꯗꯨꯅ ꯍꯥꯏꯔꯤꯕ ꯄꯣꯠꯁꯦ ꯑꯗꯨꯃꯥꯏꯅ ꯇꯧ ꯇꯥꯔꯒꯗꯤ ꯅꯣꯏꯒꯤ ꯀꯩꯅꯣ ꯇꯧꯕ ꯃꯇꯝꯗ, ꯂꯣꯏꯅꯕ ꯃꯇꯝꯗ ꯅꯨꯡꯉꯥꯏꯅꯤꯕ꯫ ꯃꯇꯦꯛ ꯃꯇꯦꯛ ꯂꯧ ꯏꯕꯨꯡꯉꯣ꯫ ꯑꯗꯨꯅꯦ, ꯑꯗꯨꯅ ꯄ꯭ꯔꯣꯕ꯭ꯂꯦꯝꯁꯦ ꯅꯣꯏꯅ ꯀꯃꯥꯏꯅ ꯇꯧꯕꯗ ꯍꯧꯖꯤꯛꯀꯤꯁꯦ ꯑꯗꯨꯝ ꯄꯤꯖꯕꯤꯌꯨ꯫ ꯑꯃꯨꯛ ꯀꯧ, ꯑꯃꯨꯛ ꯀꯧ, ꯄꯀꯤꯇꯣ ꯀꯧ꯫ ꯂꯥꯎ, ꯂꯥꯎ, ꯂꯥꯎ꯫ ꯀꯧ꯫ ꯌꯦꯁ, ꯃꯉꯣꯟꯗ ꯀꯞꯇꯤ ꯀꯞꯄꯦ, ꯀꯞꯄꯤꯁꯦ ꯀꯩꯅꯣꯗꯤ ꯃꯥꯏ ꯑꯣꯔꯗꯔ ꯐꯣꯂꯣ ꯇꯧꯕꯩꯅꯦꯕ ꯁꯤꯁꯦ꯫ ꯑꯣꯔꯗꯔ ꯐꯣꯂꯣ ꯇꯧ ꯇꯥꯔꯒꯗꯤ ꯑꯩꯅ ꯃꯉꯣꯟꯗ ꯀꯃꯥꯏꯅ ꯇꯧꯗ ꯔꯤꯋꯥꯔꯗꯁꯦ ꯌꯥꯝ ꯊꯨꯅ, ꯖꯁ ꯒꯨꯗ ꯗꯣꯒ, ꯌꯥꯝ ꯊꯨꯅ ꯔꯤꯋꯥꯔꯗꯁꯦ ꯄꯤꯖꯍꯧꯕ꯫ ꯑꯗꯨ ꯑꯣꯏꯇꯥꯔꯒꯗꯤ ꯃꯊꯪꯗ ꯉꯁꯥꯏ ꯍꯧꯖꯤꯛ ꯀꯞꯄꯤꯗꯣ ꯅꯪ ꯌꯦꯡꯉꯣꯕ꯫ ꯑꯗꯨ ꯀꯃꯥꯏꯅ ꯇꯧꯗ ꯍꯧꯖꯤꯛ ꯍꯟꯊꯔꯛꯑꯅꯤꯕ꯫ ꯑꯃꯨꯛ ꯀꯧꯅꯦ꯫ ꯑꯣ, ꯉꯁꯥꯏ ꯀꯞꯄꯤꯗꯅ? ꯑꯦ, ꯑꯦ! ꯁꯦ, ꯑꯩꯅ ꯁꯤꯗ ꯅꯣ ꯍꯥꯏꯕ ꯋꯥꯔꯗꯁꯦ ꯁꯤꯖꯤꯟꯅꯕ ꯌꯥꯔꯣꯏ꯫ ꯅꯣ ꯍꯥꯏꯕ ꯋꯥꯔꯗꯁꯤꯅ ꯈ꯭ꯋꯥꯏꯗꯒꯤ ꯑꯩꯅ ꯁꯥꯎꯅꯤꯡꯕ ꯃꯇꯝꯗ ꯑꯣꯏꯅ ꯁꯤꯖꯤꯟꯅꯕ꯫ ꯅꯣ ꯍꯥꯏꯕ ꯋꯥꯔꯗꯁꯦ꯫ ꯑꯦ, ꯑꯦ! ꯄꯀꯤꯇꯣ꯫ ꯌꯥꯗꯦꯀꯣ? ꯑꯃꯨꯛ ꯍꯥꯏꯕꯤꯔꯣ, ꯀꯧꯕꯤꯌꯣ꯫ ꯌꯦꯁ, ꯒꯨꯗ꯫ ꯎꯕ ꯃꯇꯝꯗ, ꯑꯣꯀꯦ, ꯒꯨꯗ ꯗꯣꯒ꯫ ꯑꯗꯨ ꯑꯣꯏꯇꯥꯔꯒꯗꯤ ꯂꯣꯏꯅꯕ ꯅꯨꯡꯉꯥꯏꯔꯅꯦꯕ꯫ ꯑꯗꯒꯤ ꯃꯥꯗꯤ ꯍꯧꯖꯤꯛ ꯁ꯭ꯇꯦ ꯌꯥꯔꯦ, ꯃꯤ ꯆꯤꯛꯄꯩ ꯋꯥꯈꯜ ꯂꯩꯇ꯭ꯔꯦ꯫ ꯍꯧꯒꯠꯂꯣ꯫ ꯂꯥꯎ, ꯍꯧꯒꯠꯂꯣ꯫ ꯐꯝꯃꯣ꯫ ꯐꯝꯃꯣ꯫ ꯈꯨꯠꯇꯤ ꯀꯗꯥꯏ? ꯐꯖꯅ ꯄꯤꯔꯛꯑꯣ꯫ ꯁꯣꯝꯒꯤꯗꯤ? ꯑꯗꯩ ꯃꯆꯤꯟ ꯄꯥꯏꯔ ꯌꯦꯡꯉꯣ꯫ ꯁꯨꯃꯥꯏꯅ꯫ ꯃꯆꯤꯟ ꯄꯥꯏꯔ ꯌꯦꯡꯀꯥꯟꯗ ꯃꯥꯁꯦ ꯒꯪ ꯂꯥꯎ ꯇꯧꯕꯗꯣ ꯇꯧꯗ꯭ꯔꯦꯀꯣ ꯁꯦ꯫ ꯑꯦ, ꯅꯣ ꯒꯨꯗ꯫ ꯅꯣ꯫ ꯅꯣ ꯒꯨꯗ꯫ ꯅꯣ꯫ ꯑꯣꯀꯦ꯫ ꯁꯨꯃꯥꯏꯅ ꯌꯦꯡꯕ꯫ ꯁꯨꯃꯥꯏꯅ ꯇꯧꯀꯥꯟꯗ ꯃꯥꯁꯦ ꯁꯥꯎꯅꯤꯡꯕ꯭ꯔꯥ ꯁꯥꯎꯅꯤꯡꯗꯕ꯭ꯔꯥ ꯌꯦꯡꯕ꯫ ꯁꯥꯎꯅꯤꯡꯗ꯭ꯔꯦ꯫ ꯑꯣꯀꯦ꯫ ꯀꯨꯜꯂꯣ꯫ ꯑꯦ, ꯀꯨꯜꯂꯣ꯫ ꯇꯧꯗ꯭ꯔꯦ, ꯃꯆꯤꯟ ꯄꯥꯏꯗ꯭ꯔꯦ꯫ ꯁꯤ ꯃꯃꯥꯏ ꯄꯥꯏ, ꯃꯁꯥ ꯊꯥꯔꯦ, ꯀꯩꯝ ꯇꯧꯗ꯭ꯔꯦ꯫ ꯃꯥꯁꯦ ꯉꯪꯗ꯭ꯔꯦ ꯍꯧꯖꯤꯛ꯫ ꯍꯧꯒꯠꯂꯣ꯫ ꯍꯧꯒꯠꯂꯣ꯫ ꯐꯝꯃꯣ꯫ ꯑꯗꯩꯗꯤ ꯑꯩꯁꯦ ꯊꯥꯗꯣꯛꯑ ꯌꯦꯡꯉꯝꯗꯣꯏꯅꯦꯕ ꯁꯤ ꯅꯣꯏ ꯃꯄꯨ ꯃꯅꯥꯛꯁꯤꯗ꯫ ꯐꯝꯃꯣ꯫ ꯐꯝꯃꯣ꯫ ꯀꯨꯜꯂꯣ꯫ ꯑꯩꯁꯦ ꯁꯤ ꯂꯦꯡꯗꯕꯤ ꯂꯩꯔꯝꯃꯨꯀꯣ꯫ ꯅꯣꯏ ꯑꯃꯨꯛ ꯀꯧꯔꯦ ꯌꯦꯡꯉꯨ꯫ ꯆꯠꯄ꯭ꯔꯥ ꯆꯠꯇꯕ꯭ꯔꯥꯅ꯫ ꯂꯥꯛꯑꯣ꯫ ꯂꯦꯡꯗꯕꯤ ꯂꯩꯌꯨꯀꯣ꯫ ꯌꯦꯁ꯫ ꯂꯦꯡꯗꯕꯤꯗ꯫ ꯁꯨꯃꯥꯏꯅ꯫ ꯂꯥꯛꯑꯣ꯫ ꯌꯦꯁ, ꯃꯥ ꯀꯞꯄꯗꯤ ꯌꯥꯏ, ꯑꯗꯨꯒ ꯆꯠꯇꯤ ꯆꯠꯂꯔꯣꯏꯕ꯫ ꯁꯤꯒꯤ ꯄꯣꯠꯁꯛꯁꯤꯃꯛ ꯅꯪꯅ ꯀꯃꯥꯏꯅ ꯇꯧꯗ, ꯅꯪꯅ ꯃꯉꯣꯟꯗ ꯀꯃꯥꯏꯅ ꯇꯧꯗ, ꯗ꯭ꯔꯤꯜ ꯇꯧꯕꯤꯒꯗꯕ, ꯑꯦꯠ ꯂꯤꯁ 1 ꯋꯤꯛꯀꯨꯝꯕ꯫ ꯅꯪꯅ ꯑꯣꯏꯔꯁꯨ, ꯑꯃꯅ ꯑꯣꯏꯔꯁꯨꯀꯣ, ꯁꯦ, ꯒꯨꯗ ꯕꯣꯏ꯫ ꯆꯠꯂꯝꯗꯕꯒꯤꯅꯦꯕ ꯁꯤ ꯑꯩꯅ ꯔꯤꯋꯥꯔꯗ ꯄꯤꯁꯤꯅ꯫ ꯀꯩꯒꯨꯝꯕ ꯆꯠꯂꯝ ꯇꯥꯔꯒꯗꯤ ꯑꯩ ꯃꯥ ꯔꯤꯋꯥꯔꯗ ꯇꯧꯔꯣꯏ, ꯃꯉꯣꯟꯗ ꯆꯩꯅꯤꯕ꯫ ꯑꯗꯨꯅꯤꯗ꯫ ꯑꯣꯀꯦ꯫ ꯇꯞ ꯇꯞ ꯃꯔꯤ ꯊꯥꯗꯣꯛꯇꯣꯏꯅꯦ꯫ ꯃꯥꯅ ꯆꯤꯡꯉꯛꯑꯒꯗꯤ, ꯁ꯭ꯂꯥꯏꯠꯂꯤ꯫ ꯁ꯭ꯂꯥꯏꯠꯂꯤ꯫ ꯌꯦꯁ꯫ ꯂꯩꯌꯨ, ꯃꯃꯥꯏ ꯂꯩꯌꯨ꯫ ꯌꯦꯁ꯫ ꯆꯠꯂꯣ꯫ ꯌꯦꯁ, ꯒꯨꯗ꯫ ꯈꯔ ꯈꯔ ꯅꯨꯡꯉꯥꯏꯔꯛꯄ꯭ꯔꯥ? ꯅꯨꯡꯉꯥꯏꯔꯀꯥꯟꯗ ꯑꯗꯨ ꯈꯨꯠꯇꯣ ꯊꯥꯗꯣꯔꯛꯑꯅꯦꯕ ꯑꯗꯩꯗꯤ꯫ ꯌꯦꯁ꯫ ꯑꯗꯨ ꯈꯨꯠꯇꯣ ꯄꯨꯔꯥ ꯊꯥꯗꯣꯛꯑꯣ꯫ ꯊꯥꯗꯣꯛꯑꯣ꯫ ꯑꯗꯨ ꯑꯗꯨꯝ ꯆꯠꯂꯣ, ꯅꯪ ꯆꯠꯐꯝ ꯊꯣꯛꯄ꯫ ꯀꯩꯁꯨ ꯀꯥꯏꯗꯦ, ꯆꯠꯂꯣ, ꯆꯠꯂꯣ꯫ ꯆꯠꯂꯣ꯫ ꯆꯠꯐꯝ ꯊꯣꯛꯄ ꯆꯠꯂꯣ ꯑꯗꯨꯝ꯫ ꯌꯦꯁ꯫ ꯑꯗꯨꯃꯥꯏꯅ ꯇꯧꯕꯗꯣ ꯑꯗꯨꯗꯅꯦ ꯁꯦꯝꯗꯣꯛꯄ ꯍꯥꯏꯁꯦ꯫ ꯈꯛ ꯑꯩꯅ ꯍꯥꯏꯗꯣ꯫ ꯉꯁꯥꯏꯒꯤ ꯑꯗꯨꯗ ꯄꯥꯏꯔꯣ, ꯑꯗꯨꯗ ꯄꯥꯏꯔꯣ꯫ ꯈꯛ ꯑꯃ ꯆꯤꯡꯊꯣꯛꯑꯣ꯫ ꯌꯦꯁ꯫ ꯆꯠꯂꯣ꯫ ꯌꯥꯝ ꯅꯨꯡꯉꯥꯏꯅ꯫ ꯒꯨꯗ꯫ ꯌꯦꯁ꯫ ꯅꯪ ꯑꯦꯅꯤ ꯃꯅꯤꯄꯨꯔꯤꯗ ꯑꯗꯨꯝ ꯍꯥꯏꯌꯣ꯫ ꯅꯣ ꯄ꯭ꯔꯣꯕ꯭ꯂꯦꯝ꯫ ꯍꯨꯏꯒꯤ ꯃꯔꯣꯟ ꯂꯩꯇꯦ꯫ ꯍꯨꯏꯅꯅꯦ ꯏꯪꯂꯤꯁ ꯉꯥꯡꯉꯤ, ꯍꯤꯟꯗꯤ ꯉꯥꯡꯉꯤ, ꯑꯗꯨꯗꯤ ꯃꯥꯏ ꯃꯥꯏ ꯄꯥꯝꯖꯕ ꯂꯦꯡꯒ꯭ꯋꯦꯖ ꯉꯥꯡꯖꯕꯅꯦ꯫ ꯇꯁꯦꯡꯅ ꯍꯨꯏꯒꯤꯗꯤ ꯂꯦꯡꯒ꯭ꯋꯦꯖ ꯂꯩꯇꯦ꯫ ꯅꯪ ꯄꯥꯝꯃꯤꯕ ꯑꯦꯛꯁꯄ꯭ꯔꯦꯁꯟ, ꯑꯗꯒꯤ ꯅꯪꯒꯤ ꯚꯣꯏꯁꯇꯣ ꯑꯗꯨꯗ ꯗꯤꯄꯦꯟ ꯂꯣꯏ ꯇꯧꯗꯣꯏꯅꯦ꯫ ꯆꯠꯂꯣ, ꯆꯠꯂꯣ꯫ ꯌꯦꯁ꯫ ꯑꯗꯨꯗ ꯅꯪ ꯉꯥꯏꯍꯥꯛꯇꯪ ꯆꯠꯂꯣ, ꯂꯦꯞꯄꯣ꯫ ꯃꯅꯤꯡꯗ ꯑꯃꯨꯛꯇꯪ ꯆꯤꯡꯉꯣ꯫ ꯑꯗꯨꯒ ꯐꯝꯃꯣ ꯍꯥꯏꯌꯣ꯫ ꯐꯝꯃꯣ꯫ ꯅꯠꯇꯦ, ꯃꯃꯥꯏꯗ ꯂꯥꯛꯑꯣ꯫ ꯈꯨꯄꯥꯏꯗꯣ ꯅꯪ ꯉꯁꯥꯏ ꯑꯃꯨꯛ ꯐꯥꯏꯕꯗꯣ ꯑꯃꯨꯛ ꯁꯤꯗ ꯄꯥꯏ꯫ ꯄꯥꯏ꯫ ꯆꯠꯂꯣ꯫ ꯆꯠꯂꯣ, ꯆꯠꯂꯣ꯫ ꯌꯦꯁ, ꯒꯨꯗ꯫ ꯒꯨꯗ꯫ ꯆꯠꯃꯤꯟꯅꯕꯗꯤ ꯌꯥꯔꯦ꯫ ꯑꯗꯨ ꯇ꯭ꯔꯦꯅꯔ ꯑꯃꯅ ꯇꯥꯛꯄꯤꯕ ꯃꯇꯝꯗ ꯂꯥꯜꯂꯤꯁꯦ ꯑꯇꯩ ꯅꯠꯇꯦꯕ꯫ ꯂꯤꯁ ꯃꯔꯤ ꯄꯥꯏꯕꯁꯦ ꯌꯦꯡꯉꯣ꯫ ꯃꯔꯤ ꯄꯥꯏꯕꯁꯦ ꯁꯨꯃꯥꯏꯅ ꯄꯥꯏ ꯇꯥꯔꯒꯗꯤ ꯍꯨꯏꯗꯨꯅ ꯈꯪꯆꯤꯡ ꯆꯤꯡꯀꯥꯟꯗ ꯁꯤ ꯇꯦꯛꯀꯅꯦꯕ꯫ ꯁꯤ ꯄꯥꯏ ꯇꯥꯔꯒꯗꯤ ꯑꯩꯈꯣꯏ ꯀꯃꯥꯏꯅ ꯇꯧꯕꯗ ꯑꯩꯈꯣꯏ ꯁꯨꯃꯥꯏꯅ ꯆꯤꯡꯕ ꯉꯝꯅꯦꯕ꯫ ꯑꯩꯒꯤ ꯁꯛꯇꯤ ꯄꯨꯊꯣꯛꯄ ꯉꯝꯅꯦꯕ꯫ ꯑꯗꯨꯅ ꯁꯨꯃꯥꯏꯅ ꯄꯥꯏ ꯇꯥꯔꯒꯗꯤ ꯈꯪꯆꯤꯡ ꯆꯤꯡꯀꯥꯟꯗ ꯁꯤ ꯇꯦꯛꯇꯣꯏꯅꯤ꯫ ꯑꯗꯨꯅ ꯁꯨꯃꯥꯏꯅ, ꯁꯤ ꯁꯨꯃꯥꯏꯅ ꯑꯩꯈꯣꯏꯒꯤ ꯑꯦꯅꯤ ꯇ꯭ꯔꯦꯅꯔ ꯑꯃꯅ, ꯍꯥꯏꯗꯤ ꯃꯣꯏ ꯐꯖꯅ ꯇꯥꯛꯀꯦꯔꯥ, ꯑꯃ ꯐꯖꯅ ꯇꯧꯒꯦꯔꯥ, ꯑꯗꯨꯒꯤ ꯅꯠꯇꯕ, ꯇꯝꯕꯤꯒꯦꯔꯥ, ꯇꯥꯛꯄꯤꯒꯦꯔꯥꯀꯣ, ꯑꯗꯨ ꯀꯃꯥꯏꯅ ꯇꯧꯗ ꯄꯥꯏꯕꯁꯦ ꯅꯝꯕꯔ 1 ꯀꯃꯥꯏꯅ ꯇꯧꯗ ꯑꯩꯈꯣꯏ ꯈꯪꯒꯗꯕꯅꯦꯕ꯫ ꯁꯤ ꯇꯥꯛꯄꯤꯒꯗꯕꯅꯦ ꯍꯥꯏꯕ ꯁꯤꯁꯦ꯫ ꯄꯥꯏꯕꯗ ꯑꯦꯅꯤ ꯇ꯭ꯔꯦꯅꯔ ꯑꯃꯅ ꯇꯥꯛꯄ ꯃꯇꯝꯗ, ꯀꯩꯅꯣꯁꯦ, ꯂꯤꯁ ꯄꯥꯏꯕ ꯃꯇꯝꯗ ꯁꯨꯃꯥꯏꯅ ꯄꯥꯏꯕꯁꯦ ꯂꯩꯇꯦꯕ꯫ ꯂꯤꯁ ꯄꯥꯏꯕ ꯃꯇꯝꯗ ꯁꯨꯃꯥꯏꯅ, ꯑꯣꯀꯦ? ꯑꯗꯨꯒ ꯁꯤꯁꯦ ꯈꯤꯇꯪ ꯇꯥꯁꯤꯟꯕꯤꯌꯣ꯫ ꯑꯣꯀꯦ꯫ ꯈꯤꯇꯪ ꯁꯛ ꯆꯤꯡꯕ꯫ ꯑꯣꯀꯦ꯫ ꯅꯠꯇꯦ, ꯃꯈꯥꯗ꯫ ꯀꯨꯜꯂꯨ꯫ ꯂꯦꯡꯒꯅꯨ ꯍꯥꯏꯌꯣ꯫ ꯂꯦꯡꯒꯅꯨ꯫ ꯅꯪ ꯃꯔꯤ ꯄꯥꯏꯔꯒ ꯍꯥꯏꯐꯦꯠꯇꯪ ꯆꯠꯂꯣ ꯑꯗ꯭ꯋꯥꯏꯗ꯫ ꯂꯦꯡꯒꯅꯨ ꯍꯥꯏꯌꯣ꯫ ꯌꯦꯁ꯫ ꯁꯤꯒꯤ ꯄꯣꯠꯇꯣ ꯁꯤꯗ ꯌꯦꯡꯉꯨ꯫ ꯅꯪꯅ ꯉꯁꯥꯏ ꯑꯁꯣꯏꯕ ꯑꯃ ꯍꯥꯏꯔꯒꯦꯕ꯫ ꯆꯠꯄ ꯃꯇꯝꯗ ꯌꯦꯡꯉꯨ꯫ ꯁꯦ, ꯐꯝꯃꯣ꯫ ꯂꯩꯔꯦꯀꯣ꯫ ꯀꯨꯜꯂꯣ꯫ ꯀꯨꯜꯂꯦ꯫ ꯀꯣ꯫ ꯀꯨꯜꯂꯦ꯫ ꯁꯤꯗꯩꯗ ꯀꯨꯟꯕꯁꯦ ꯀꯃꯥꯏꯅ ꯇꯧꯗ? ꯃꯥꯒꯤ ꯕꯣꯗꯤꯁꯦ ꯄꯨꯔꯥ ꯃꯥꯒꯤ ꯃꯕꯨꯛꯁꯦ ꯂꯩꯕꯥꯛ ꯃꯈꯥ ꯇꯥꯍꯜꯂꯣꯕ꯫ ꯁꯨꯃꯥꯏꯅ ꯈꯨꯠ ꯀꯥꯡꯈꯠ ꯂꯩꯇꯥꯔꯒꯗꯤ ꯃꯥꯁꯦ ꯀꯩꯅꯣꯗ ꯅꯪꯅ ꯄꯤꯔꯤꯕ ꯀꯃꯥꯟꯗꯣ ꯑꯗꯨ ꯔꯦꯁꯄꯣꯟꯁ ꯐꯪꯗ꯭ꯔꯤꯕꯅꯦꯕ, ꯍꯥꯏꯗꯤ ꯃꯋꯥ ꯂꯧꯗ꯭ꯔꯤꯕꯅꯦꯕ꯫ ꯒ꯭ꯌꯥꯟ ꯇꯥꯏꯀꯣ? ꯐꯝꯃꯨ꯫ ꯑꯩ ꯑꯃꯨꯛ ꯍꯥꯏꯒꯦ꯫ ꯐꯝꯃꯨ꯫ ꯀꯨꯜꯂꯣ꯫ ꯌꯦꯡꯉꯤꯅꯦ꯫ ꯑꯣꯀꯦ꯫ ꯃꯥꯒꯤ ꯑꯁꯣꯏꯕ ꯂꯣꯏ ꯁꯦꯝꯗꯣꯛꯑꯣ꯫ ꯅꯪ ꯀꯧ꯫ ꯂꯥꯛꯄ꯭ꯔꯣ? ꯍꯨꯏꯗꯣ꯫ ꯂꯥꯛꯑꯣ ꯍꯥꯏꯌꯣ꯫ ꯍꯦ, ꯍꯦ! ꯁꯤꯗ꯫ ꯎꯆꯩꯁꯦ꯫ ꯒ꯭ꯌꯥꯟ ꯇꯥꯏꯀꯣ? ꯁꯨꯃꯥꯏꯅ ꯇꯧꯔꯒ꯫ ꯑꯗꯨ, ꯅꯣ꯫ ꯂꯦꯡꯉꯨꯅꯨ꯫ ꯁꯨꯃꯥꯏꯅ꯫ ꯆꯩꯕ꯫ ꯀꯧ, ꯂꯥꯛꯄ꯭ꯔꯣ? ꯍꯨꯏꯗꯣ꯫ ꯍꯦ! ꯁꯦ, ꯁꯨꯃꯥꯏꯅ꯫ ꯐꯝꯃꯣ꯫ ꯀꯨꯜꯂꯣ꯫ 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 ꯗꯥꯛ ꯂꯥꯎꯅ꯫ ꯀꯨꯜꯂꯣ꯫ ꯌꯦꯁ꯫ ꯂꯦꯡꯒꯅꯨ ꯍꯥꯏꯌꯣ꯫ ꯂꯦꯡꯒꯅꯨ꯫ ꯅꯪ ꯑꯗꯨꯝ ꯂꯩꯌꯣ ꯑꯗ꯭ꯋꯥꯏꯗ꯫ ꯂꯦꯡꯒꯅꯨ꯫ ꯀꯧꯕꯤꯌꯣ꯫ ꯔꯣꯕꯤ꯫ ꯌꯦꯁ, ꯒꯨꯗ꯫ ꯑꯗꯨ ꯃꯇꯝꯗꯨꯗ ꯅꯪꯅ ꯀꯩꯗꯧꯅꯤ? ꯁꯤꯗ ꯀꯃꯥꯏꯅ ꯇꯧꯗ? ꯅꯪꯁꯦ ꯇꯞ ꯇꯞꯅ ꯑꯆꯥꯄꯣꯠ ꯄꯤꯖꯕꯤꯔꯣ ꯁꯦ, ꯁꯤꯗ꯫ ꯃꯆꯦꯠ ꯃꯆꯦꯠ ꯄꯤꯖꯧ꯫ ꯔꯤꯋꯥꯔꯗ ꯌꯥꯝ ꯇꯥꯡ ꯄꯤꯕ ꯌꯥꯗꯦ꯫ ꯑꯩꯅ ꯉꯁꯥꯏ ꯍꯥꯏꯕꯗꯣ, ꯔꯤꯋꯥꯔꯗꯇꯣ꯫ ꯄꯤꯖꯧ꯫ ꯀꯨꯜꯂꯨꯀꯣ꯫ ꯐꯝꯃꯣ꯫ ꯀꯨꯜꯍꯜꯂꯒ ꯑꯗꯨꯝ ꯄꯤꯖꯗꯣꯏꯅꯦ꯫ ꯀꯨꯜꯂꯨ꯫ ꯃꯈꯥ ꯀꯨꯜꯂꯨ꯫ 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 ꯀꯗꯔ ꯇꯧꯍꯟꯒꯅꯨ꯫ ꯀꯨꯜꯍꯜꯂꯣ, ꯀꯨꯜꯍꯜꯂꯣ꯫ ꯆꯤꯡꯉꯣ꯫ ꯀꯨꯜꯂꯨ꯫ ꯈꯤꯇꯪ꯫ ꯀꯨꯜꯂꯨ, ꯀꯨꯜꯂꯨ, ꯀꯨꯜꯂꯨ꯫ ꯑꯗꯨ ꯄꯤꯖꯧ꯫ ꯂꯦꯡꯒꯅꯨ ꯍꯥꯏꯌꯣ꯫ ꯂꯦꯡꯒꯅꯨ꯫ ꯂꯦꯡꯍꯟꯒꯅꯨ꯫ ꯂꯦꯡꯒꯅꯨ꯫ ꯁꯤꯗ ꯄꯨꯊꯣꯔꯛꯑꯣ, ꯁꯤꯗ ꯄꯨꯊꯣꯔꯛꯑꯣ, ꯁꯤꯗ ꯄꯨꯊꯣꯔꯛꯑꯣ꯫ ꯁꯣꯝꯗ ꯃꯃꯥꯏ ꯁꯣꯝꯗ ꯂꯩꯊꯣꯛꯑꯣ꯫ ꯃꯃꯥꯏ ꯃꯣꯏꯗ ꯑꯗꯨꯝ ꯆꯪꯁꯤꯟꯗꯣꯏꯅꯦ꯫ ꯀꯩꯝꯇ ꯍꯥꯏꯔꯣꯏ꯫ ꯑꯗꯩ ꯌꯦꯡꯉꯣ꯫ ꯌꯦꯁ, ꯒꯨꯗ꯫ ꯚꯦꯔꯤ ꯒꯨꯗ꯫ ꯆꯠꯂꯣ, ꯑꯗꯨꯝ ꯆꯠꯐꯝ ꯊꯣꯛꯄ ꯆꯠꯂꯣ꯫ ꯑꯦꯅꯤ ꯅꯣꯏꯒꯤ ꯄꯦꯔꯦꯟꯁ ꯑꯃ ꯂꯩꯀꯥꯟꯗꯅꯦ, ꯀꯦꯕ ꯌꯥꯕ ꯃꯤ ꯊꯤꯔꯛꯀꯅꯤꯕ꯫ ꯑꯗꯨꯅꯦ ꯑꯩ ꯌꯦꯡꯉꯤꯁꯦ꯫ ꯆꯤꯡꯉꯣ꯫ ꯌꯦꯁ꯫ ꯆꯠꯂꯣ, ꯑꯃꯨꯛꯀ ꯆꯠꯂꯣ, ꯑꯃꯨꯛꯀ ꯆꯠꯂꯣ꯫ ꯌꯦꯁ꯫ ꯑꯣꯀꯦ꯫ ꯚꯦꯔꯤ ꯒꯨꯗ꯫ ꯂꯥꯛꯀꯗꯣꯏꯅꯦ, ꯂꯥꯛꯀꯗꯣꯏꯅꯦ, ꯑꯗꯨꯝ ꯂꯥꯛꯑꯣ, ꯂꯥꯛꯑꯣ꯫ ꯌꯦꯁ, ꯒꯨꯗ꯫ ꯁꯤꯗ ꯄꯨꯔꯛꯑꯣ꯫ ꯑꯗꯨꯒ ꯐꯝꯍꯜꯂꯣ꯫ ꯐꯝꯃꯣ꯫ ꯑꯃ ꯂꯧ꯫ ꯂꯦꯡꯒꯅꯨ ꯍꯥꯏꯌꯣ, ꯑꯗꯨ ꯊꯝꯃꯣ꯫ ꯂꯦꯡꯒꯅꯨ꯫ ꯊꯅꯝꯃꯣ꯫ ꯂꯦꯡꯒꯅꯨ ꯍꯥꯏꯌꯣ꯫ ꯂꯦꯡꯒꯅꯨ꯫ ꯒꯨꯗ꯫ ꯁꯤꯗ ꯌꯦꯡꯉꯤꯅꯦ꯫ ꯁꯤꯗ ꯃꯥꯗꯤ ꯆꯦꯜꯂꯤ, ꯆꯦꯟꯗꯦ ꯌꯦꯡꯗꯣꯏꯅꯦ꯫ ꯌꯦꯁ, ꯒꯨꯗ꯫ ꯁꯤꯗ ꯀꯧꯁꯜꯂꯣ꯫ ꯁꯣ, ꯌꯦꯁ, ꯑꯦꯛꯖꯦꯛꯂꯤ꯫ ꯑꯗꯨ ꯑꯁꯤꯗꯩꯗ ꯅꯣꯏꯅꯁꯨ ꯀꯃꯥꯏꯅ ꯇꯧꯕꯗ, ꯁꯤꯗ ꯃꯥꯅ ꯂꯥꯛꯄ ꯃꯇꯝꯗꯣ, ꯑꯗꯨ ꯏꯒꯅꯣꯔ ꯇꯧꯕꯤꯌꯣꯕ ꯑꯗꯨꯝ꯫ ꯀꯩꯅꯣꯗꯤ ꯌꯥꯝ ꯂꯨꯅ ꯇꯧꯔꯨꯅꯣꯕ꯫ ꯑꯗꯨ ꯀꯩꯅꯣꯗꯤ ꯃꯥꯗꯤ ꯑꯣꯕꯦ ꯑꯣꯏꯗꯕꯅꯤꯅ꯫ ꯑꯗꯣ ꯅꯪ ꯆꯠꯂꯣ, ꯌꯥꯝ ꯊꯨꯅ ꯆꯠꯂꯣ, ꯑꯗꯨꯒ ꯑꯗꯨ ꯀꯧꯊꯣꯛꯑꯣ꯫ ꯃꯥ ꯀꯦꯕ ꯃꯐꯝ ꯊꯤꯔꯛꯏꯅꯦ꯫ ꯆꯠꯂꯣ꯫ ꯅꯪ ꯂꯥꯛꯑꯣ꯫ ꯂꯦꯡꯒꯅꯨ ꯍꯥꯏꯔꯝꯃꯣ꯫ ꯂꯦꯡꯒꯅꯨ꯫ ꯂꯥꯛꯑꯣ, ꯂꯥꯛꯑꯣ꯫ ꯌꯦꯁ, ꯒꯨꯗ꯫ ꯀꯧꯕꯤꯌꯣ ꯃꯅꯤꯡꯗꯩ꯫ ꯑꯁꯤ ꯄꯥꯏꯔꯒ ꯃꯅꯤꯡ ꯄꯥꯏꯔꯒ ꯈꯪꯆꯤꯡ ꯆꯤꯡꯒꯨꯝ ꯇꯧ꯫ ꯌꯥꯔꯦ, ꯅꯪ ꯂꯩꯔꯝꯃꯣ ꯍꯟꯗꯛꯇꯤ꯫ ꯑꯁ꯭ꯋꯥꯏꯗ, ꯑꯁ꯭ꯋꯥꯏꯗ ꯍꯥꯟꯅ ꯃꯐꯝ꯫ ꯂꯥꯎ, ꯂꯥꯎ꯫ ꯌꯥꯔꯦ꯫ ꯆꯠꯂꯣ꯫ ꯆꯠꯂꯣ꯫ ꯂꯦꯡꯒꯅꯨ ꯍꯥꯏꯔꯝꯃꯣ꯫ ꯂꯦꯡꯒꯅꯨ꯫ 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 ꯀꯧꯕꯤꯔꯣ ꯅꯣꯏ꯫ ꯑꯗꯨꯝ ꯀꯧ, ꯀꯧ꯫ ꯌꯥꯗꯦ꯫ ꯐꯝꯃꯣ, ꯐꯝꯃꯣ꯫